ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯁꯅꯥꯒꯤ ꯁꯤꯡꯒꯥꯔꯩ ꯃꯔꯤꯁꯨꯕ ꯇꯥꯡꯀꯛ꯫ ꯑꯔꯨꯕ ꯏꯔꯣꯜꯅꯨꯡꯗ ꯅꯗꯣꯝ ꯇꯨꯃꯤꯟ, ꯑꯋꯥꯡꯕ ꯑꯇꯤꯌꯥꯗ ꯅꯗꯣꯝ ꯇꯔꯛ, ꯃꯆꯨ ꯃꯆꯨꯒꯤ ꯂꯩꯀꯣꯜꯗ ꯑꯃꯨꯕ ꯒꯨꯂꯥꯞ꯫ ꯅꯠꯇꯦ ꯅꯪꯗꯤ ꯑꯉꯥꯡꯕ ꯒꯨꯂꯥꯞ, ꯅꯠꯇꯦ ꯊꯃꯣꯏꯕꯨ ꯍꯨꯕꯤ꯫ ꯏꯈꯨꯠꯅ ꯂꯥꯝꯕ ꯐꯪꯗꯕ ꯎ ꯊꯝꯕꯥꯜ, ꯏꯌꯥꯏꯗ ꯁꯥꯠꯄꯤ ꯂꯩꯔꯥꯡ ꯊꯝꯕꯥꯜ ꯑꯣꯏ꯫ ꯑꯍꯤꯡꯒꯤ ꯂꯩꯔꯥꯡ ꯊꯥꯕꯜ ꯂꯩ, ꯂꯩꯉꯝ ꯆꯥꯎꯕꯤ ꯂꯩꯔꯥꯡꯑꯣ꯫ ꯁꯥꯠꯂꯕꯁꯨ ꯂꯩꯀꯣꯜ ꯑꯁꯤꯗ ꯏꯈꯨꯠꯅ ꯍꯦꯛꯄꯗꯤ ꯉꯝꯗꯦ꯫ ꯂꯩꯔꯥꯡ ꯇꯈꯦꯜ ꯂꯩꯁꯨ ꯇꯤꯡꯈꯪ ꯄꯥꯜꯂꯝꯂꯦ, ꯂꯩꯍꯥꯎ ꯂꯩꯔꯦꯟꯁꯨ ꯂꯩꯅꯝ ꯌꯦꯜꯂꯝꯗ꯭ꯔꯦ꯫ ꯑꯌꯨꯛ ꯑꯉꯟꯕꯒꯤ ꯇꯌꯤꯡ ꯇꯌꯤꯡꯂꯕ ꯀꯣꯔꯧ ꯃꯥꯅ ꯃꯁꯦꯛ ꯃꯉꯥꯜ ꯅꯥꯏꯅ ꯆꯤꯡꯌꯥꯗꯒꯤ ꯂꯦꯡꯊꯣꯔꯛꯄ ꯇꯥꯟꯖꯥꯅꯤ꯫ ꯃꯍꯧꯁꯥꯒꯤ ꯐꯖꯕ ꯑꯃꯗꯤ ꯈꯨꯠꯁꯦꯝꯒꯤ ꯐꯖꯕ ꯑꯅꯤꯅ ꯄꯨꯟꯁꯤꯜꯂꯕ ꯁꯅꯥ ꯀꯣꯅꯨꯡꯅꯤ꯫ ꯃꯥꯏꯀꯩ ꯈꯨꯗꯤꯡ ꯏꯁꯪ ꯁꯪꯉꯤ, ꯌꯦꯡꯂꯨꯕ ꯈꯨꯗꯤꯡ ꯃꯈꯜ ꯃꯆꯨꯒꯤ ꯂꯩꯔꯥꯡꯁꯤꯡꯇꯅꯤ꯫ ꯃꯃꯥꯡ ꯄꯥꯡꯅ ꯂꯩꯕ ꯂꯥꯏꯁꯪꯗꯅꯤ ꯃꯤꯔꯟꯗꯥ ꯃꯥꯒꯤ ꯑꯆꯥꯟꯕꯤ ꯊꯣꯏꯅꯨꯒ ꯄꯨꯟꯅ ꯂꯥꯏ ꯈꯨꯔꯨꯝꯕ ꯂꯥꯛꯂꯝꯃꯤ꯫ ꯃꯤꯔꯟꯗꯥ ꯏꯜꯂꯤꯕ ꯑꯉꯧꯕ ꯃꯆꯨꯗ ꯃꯄꯥꯜ ꯁꯪꯕꯥꯟꯅꯕꯅ ꯃꯣꯏꯔꯥꯡ ꯐꯤꯖꯟ ꯍꯛꯄꯗꯨꯅ ꯃꯀꯣꯛꯇꯨ ꯈꯖꯤꯛ ꯈꯨꯝꯖꯤꯜꯂꯤ꯫ ꯃꯥꯅ ꯄꯨꯔꯛꯂꯤꯕ ꯍꯩꯔꯥꯡ ꯂꯩꯔꯥꯡꯁꯤꯡ ꯑꯗꯨ ꯅꯤꯡꯊꯤꯅ ꯀꯠꯂꯤ꯫ ꯃꯩꯔꯥ ꯆꯝꯈꯠꯇꯨꯅ ꯊꯥꯜꯂꯤ꯫ ꯃꯤꯠ ꯑꯅꯤꯗꯨꯅ ꯃꯄꯨ ꯃꯉꯣꯟꯗ ꯈꯖꯤꯛ ꯌꯦꯡꯂꯝꯂꯒ ꯃꯤꯠ ꯑꯅꯤꯗꯨ ꯇꯞꯅ ꯎꯏꯁꯤꯟꯈꯤ꯫ ꯅꯤꯡꯖꯩ ꯃꯕꯨꯛꯅꯤꯡꯗ ꯇꯨꯃꯤꯟꯅ ꯅꯤꯡꯖꯔꯤ ꯃꯄꯨ ꯃꯉꯣꯟꯗ ꯆꯦꯠꯅ꯫ ꯍꯦ ꯇꯥꯏꯕꯪꯕꯨ ꯁꯦꯝꯕꯤꯔꯤꯕ ꯃꯄꯨ ꯏꯕꯨꯡꯉꯣ, ꯏꯃꯥ ꯏꯕꯦꯝꯃ, ꯅꯆꯥꯅ ꯀꯠꯆꯔꯤꯕ ꯍꯩꯔꯥꯡ ꯂꯩꯔꯥꯡꯁꯤꯡ ꯑꯁꯦ ꯂꯠꯅꯕ ꯂꯩꯇꯅ ꯂꯧꯁꯤꯟꯕꯤꯌꯨ꯫ ꯅꯆꯥꯅ ꯉꯝꯂꯤꯕ ꯃꯈꯩ ꯑꯁꯨꯝꯅ ꯍꯩꯔꯥꯡ ꯂꯩꯔꯥꯡ ꯀꯌꯥ ꯄꯨꯗꯨꯅ ꯏꯃꯥ ꯏꯄꯥ ꯑꯅꯤꯒꯤ ꯅꯥꯀꯥꯗ ꯀꯠꯆꯗꯨꯅ ꯂꯪꯁꯤꯟꯖꯈꯤꯕ ꯄꯥꯞꯁꯤꯡ ꯑꯗꯣ ꯀꯣꯛꯄꯤꯌꯨ ꯍꯥꯏꯕꯗꯤ ꯍꯥꯏꯖꯔꯣꯏ꯫ ꯑꯗꯨꯕꯨ ꯅꯆꯥꯕꯨꯗꯤ ꯂꯝꯖꯤꯡꯕꯤꯌꯨ꯫ ꯅꯆꯥ ꯑꯃꯨꯛ ꯑꯃꯨꯛ ꯂꯝꯕꯤ ꯂꯝꯃꯥꯡꯅꯒꯦ ꯍꯦꯛ ꯍꯦꯛ ꯍꯣꯠꯅꯔꯛꯏ꯫ ꯅꯆꯥꯒꯤ ꯄꯟꯊꯨꯡꯗꯨꯐꯥꯎ ꯁꯦꯝꯕꯤꯕ ꯅꯍꯥꯛꯅ ꯑꯃꯨꯛꯇ ꯂꯝꯖꯤꯡꯕꯤꯌꯨ꯫ ꯃꯁꯤꯈꯛꯅꯤ ꯅꯆꯥꯅ ꯇꯠꯇꯅ ꯅꯤꯖꯕ꯫ ꯉꯁꯤꯁꯨ ꯅꯆꯥꯅ ꯃꯄꯨ ꯏꯕꯨꯡꯉꯣ ꯑꯃꯗꯤ ꯏꯃꯥ ꯏꯕꯦꯝꯃ ꯑꯅꯤꯒꯤ ꯃꯥꯡꯗ ꯈꯨꯔꯨ ꯂꯩꯃꯥꯏ ꯇꯥꯅ ꯅꯤꯖꯔꯤ꯫ ꯃꯤꯔꯟꯗꯥ ꯀꯣꯛꯇꯨ ꯅꯣꯟꯊꯗꯨꯅ ꯈꯨꯔꯨꯝꯂꯒ ꯇꯞꯅ ꯅꯣꯟꯈꯠꯂꯛꯏ꯫ ꯊꯣꯏꯅꯨꯁꯨ ꯃꯥꯒꯤ ꯅꯥꯀꯟ ꯑꯗꯨꯗ ꯐꯝꯗꯨꯅ ꯂꯥꯏꯔꯤꯛ ꯈꯨꯔꯨꯝꯂꯝꯕꯗꯒꯤ ꯇꯞꯅ ꯅꯣꯟꯈꯠꯂꯛꯏ꯫ ꯃꯤꯔꯟꯗꯥ ꯊꯣꯏꯅꯨꯗ ꯇꯞꯂꯞ, "ꯊꯣꯏꯅꯨ, ꯆꯠꯂꯁꯤꯗꯣ꯫" "ꯐꯒꯅꯤ ꯁꯅꯥ ꯏꯕꯦꯝꯃ, ꯊꯣꯛꯂꯁꯦ꯫" ꯑꯅꯤꯗꯨ ꯍꯧꯒꯠꯇꯨꯅ ꯈꯣꯡꯊꯥꯡꯗꯨ ꯊꯥꯡꯒꯦ ꯍꯦꯛ ꯇꯧꯕꯒ ꯃꯥꯡꯗ ꯂꯦꯞꯇꯨꯅ ꯂꯩꯔꯝꯕ ꯅꯨꯄꯥ ꯑꯗꯨ ꯎꯕꯗ ꯊꯣꯏꯅꯨ ꯇꯞꯂꯞ ꯅꯣꯟꯊꯈꯤ꯫ ꯃꯤꯔꯟꯗꯥ ꯆꯨꯝꯗ꯭ꯔꯤꯡ ꯂꯦꯞꯂꯤꯕ ꯅꯨꯄꯥꯗꯨꯗ ꯌꯦꯡꯉꯤ꯫ ꯅꯨꯄꯥ ꯃꯥꯁꯨ ꯑꯗꯨ ꯃꯉꯥꯏ, ꯈꯣꯡꯐꯝꯗꯨ ꯂꯦꯡꯗꯦ꯫ ꯅꯨꯄꯤ ꯑꯅꯤꯗꯨꯁꯨ ꯁꯤꯔꯤꯗꯨ ꯀꯨꯝꯊꯔꯛꯏ꯫ ꯅꯨꯄꯥ ꯃꯥꯒꯤ ꯃꯅꯥꯛ ꯌꯧꯔꯗꯨꯅ ꯃꯤꯔꯟꯗꯥ ꯇꯞꯂꯞ, "ꯂꯥꯏ ꯈꯨꯔꯨꯝꯕ ꯂꯥꯛꯄꯤꯔꯤꯔꯥ ꯅꯤꯡꯊꯦꯝ?" "ꯂꯥꯏ ꯈꯨꯔꯨꯝꯕ ꯂꯥꯛꯂꯝꯕꯅꯤ꯫ ꯑꯄꯥꯝꯕꯤ ꯂꯩꯃꯗꯤ ꯑꯣꯟꯊꯣꯛꯅ ꯉꯟꯅ ꯂꯩꯔꯝꯈ꯭ꯔꯦ꯫" "ꯑꯍꯣꯏ, ꯉꯁꯤꯗꯤ ꯊꯣꯏꯅꯨꯒ ꯈꯔ ꯉꯟꯅ ꯍꯦꯛꯇ ꯂꯥꯛꯆꯔꯕ꯫" ꯄꯨꯔꯦꯜꯁꯨ ꯃꯀꯣꯛꯇꯨ ꯅꯣꯝꯂꯛꯏ, ꯅꯨꯄꯤꯗꯨꯗ ꯑꯃꯨꯛ ꯌꯦꯡꯂꯒ, "ꯑꯗꯨꯝꯅ ꯐꯤꯅ ꯀꯣꯛ ꯈꯖꯤꯛ ꯀꯨꯞꯄꯗꯣ ꯌꯥꯝ ꯄꯛꯆꯩ꯫ ꯂꯥꯏꯔꯦꯝꯕꯤ ꯏꯃꯥ ꯐꯥꯎꯕ ꯁꯣꯏꯗꯅ ꯉꯥꯎꯔꯝꯒꯅꯤ꯫" "ꯍꯥ?" ꯃꯤꯔꯟꯗꯥ ꯃꯤꯠꯇꯨ ꯐꯠ ꯐꯠ ꯀꯨꯞꯇꯨꯅ ꯏꯜꯂꯤꯕ ꯐꯤꯗꯨ ꯈꯖꯤꯛ ꯁꯦꯝꯖꯤꯜꯂꯤ꯫ ꯊꯣꯏꯅꯨꯗꯤ ꯅꯥꯀꯟꯗ ꯇꯨꯃꯤꯟꯅ ꯈꯖꯤꯛ ꯅꯣꯛꯐꯦꯠ ꯇꯧꯈꯤ꯫ ꯃꯤꯔꯟꯗꯥ ꯇꯞꯂꯞ, "ꯁꯦ, ꯂꯥꯏꯗ ꯀꯠꯂꯨꯕꯒꯤ ꯍꯩꯔꯨꯛꯅꯤ, ꯃꯁꯤ ꯑꯃꯨꯛꯇ ꯂꯧꯁꯤꯟꯕꯤꯌꯨ꯫" ꯑꯁꯤ ꯍꯥꯏꯗꯨꯅ ꯂꯩꯍꯥꯎ ꯈꯔꯒ ꯍꯩ ꯈꯔꯒ ꯄꯤꯔꯛꯏ꯫ ꯄꯨꯔꯦꯜꯁꯨ ꯄꯤꯔꯛꯂꯤꯕ ꯑꯗꯨꯗ ꯌꯦꯡꯂꯒ, "ꯑꯩꯒꯤꯔꯣ ꯁꯤꯕꯣ?" "ꯅꯤꯡꯊꯦꯝꯕꯨ ꯄꯥꯝꯕꯤꯗꯕ꯭ꯔꯥ?" ꯄꯨꯔꯦꯜ ꯄꯤꯔꯛꯂꯤꯕꯗꯨ ꯇꯞꯅ ꯂꯧꯁꯤꯟꯗꯨꯅ ꯃꯥꯒꯤ ꯃꯅꯥꯏ ꯅꯨꯄꯥꯗꯨꯗ ꯄꯤꯁꯤꯜꯂꯤ꯫ "ꯃꯤꯁꯛ ꯑꯃꯅ ꯑꯩꯒꯤꯗꯃꯛ ꯄꯤꯔꯛꯄ ꯄꯣꯠꯁꯛꯇ ꯄꯥꯝꯃꯤ ꯄꯥꯝꯗꯦ ꯍꯥꯏꯒꯗꯕ ꯃꯤꯁꯛꯇꯣ ꯑꯩ ꯅꯠꯇꯦ꯫ ꯂꯥꯏ ꯈꯨꯔꯨꯝꯕꯁꯨ ꯂꯣꯏꯔꯕꯅꯤꯅ ꯂꯩꯃ ꯌꯨꯝꯖꯥꯎꯗ ꯆꯠꯂꯗꯕ꯭ꯔꯥ?" "ꯆꯠꯂꯅꯤ꯫" "ꯑꯣ꯫" "ꯑꯗꯨꯗꯤ ꯅꯤꯡꯊꯦꯝꯁꯨ ꯂꯥꯏ ꯈꯨꯔꯨꯝꯕꯤꯔꯨꯔꯣ, ꯑꯩꯈꯣꯏꯁꯨ ꯑꯃꯨꯛ ꯆꯠꯆꯔꯒꯦ꯫" "ꯌꯧꯔꯣ, ꯌꯧꯔꯣ꯫" ꯋꯥꯍꯩꯗꯨꯗ ꯅꯥꯄꯗ ꯆꯤꯜꯂꯤꯕ ꯅꯥꯆꯣꯝ ꯑꯗꯨ ꯂꯩꯃꯥꯏꯗ ꯍꯦꯛ ꯇꯥꯈꯤ꯫ ꯃꯤꯔꯟꯗꯥ ꯑꯐꯤꯡ ꯑꯐꯥꯏ ꯑꯣꯏꯅ ꯂꯩꯃꯥꯏꯗ ꯇꯥꯈ꯭ꯔꯤꯕ ꯅꯥꯆꯣꯝꯗꯨ ꯈꯨꯟꯒꯠꯀꯦ ꯍꯥꯏꯅ ꯅꯣꯟꯊꯈꯤꯕꯒ ꯅꯨꯄꯥ ꯃꯥꯁꯨ ꯁꯠ ꯅꯣꯟꯊꯔꯛꯏ꯫ ꯅꯨꯄꯤ ꯃꯥꯒꯤ ꯃꯈꯨꯠꯅ ꯁꯣꯛꯇ꯭ꯔꯤꯉꯩ ꯅꯨꯄꯥ ꯃꯥꯅ ꯁꯠ ꯄꯥꯏꯈꯤ꯫ ꯃꯤꯔꯟꯗꯥ ꯉꯛꯂꯞ ꯌꯦꯡꯂꯛꯏ, ꯅꯨꯄꯥ ꯃꯥꯅꯁꯨ ꯌꯦꯡꯂꯛꯄꯒ ꯑꯅꯤꯗꯨ ꯍꯦꯛ ꯃꯤꯠꯆꯥꯟꯅꯩ꯫ ꯄꯨꯔꯦꯜ ꯈꯖꯤꯛ ꯈꯧꯗꯦꯝꯂꯒ ꯇꯞꯅ ꯆꯨꯝꯗ꯭ꯔꯤꯡ ꯑꯃꯨꯛ ꯂꯦꯞꯈ꯭ꯔꯦ꯫ ꯄꯥꯏꯔꯤꯕ ꯂꯩ ꯑꯗꯨꯗꯤ ꯄꯤꯔꯛꯇꯦ꯫ "ꯅꯥꯆꯣꯝꯗꯣ꯫" ꯄꯨꯔꯦꯜ ꯂꯩꯗꯨ ꯈꯖꯤꯛ ꯊꯥꯡꯒꯠꯇꯨꯅ, "ꯃꯁꯤꯕꯨ ꯀꯔꯤ ꯂꯩꯔꯥꯡꯅꯣ? ꯀꯔꯤ ꯃꯤꯡ ꯀꯧꯏ?" "ꯄꯦꯇ꯭ꯔꯨꯛ ꯂꯩ ꯀꯧꯕꯅꯦ꯫" "ꯃꯁꯛꯇꯤ ꯌꯥꯝꯅ ꯐꯖꯩ, ꯃꯆꯨꯁꯤꯁꯨ ꯌꯥꯝꯅ ꯅꯤꯡꯊꯤꯖꯩ꯫ ꯑꯗꯣ ꯂꯩꯅꯝꯗꯤ ꯆꯦꯟꯗꯕꯒꯨꯝ ꯇꯧꯏ꯫" "ꯅꯥꯆꯣꯝꯗꯨ ꯁꯤꯟꯅꯕꯤꯔꯛꯑꯣ ꯅꯤꯡꯊꯦꯝ꯫" ꯍꯥꯏꯔꯛꯂꯤꯕ ꯅꯨꯄꯤ ꯃꯥꯒꯤ ꯋꯥꯍꯩꯗꯨꯗ ꯃꯈꯨꯠꯇ ꯄꯥꯏꯔꯤꯕ ꯂꯩꯗꯨꯗ ꯌꯦꯡꯂꯒ ꯁꯠ ꯇꯨꯡꯂꯣꯝꯗ ꯂꯣꯠꯁꯤꯟꯈꯤꯗꯨꯅ, "ꯁꯤꯗꯤ ꯑꯩꯅ ꯈꯨꯜꯂꯤ꯫" ꯃꯔꯩꯅꯤ ꯈꯪꯉꯤ ꯇꯧꯔꯛꯂꯤꯕꯗꯨ, ꯃꯥꯁꯨ ꯇꯧꯒꯦ ꯌꯥꯎꯅ ꯄꯥꯎꯈꯨꯝ ꯄꯤꯔꯛꯏ꯫ "ꯃꯄꯨꯗꯤ ꯑꯩꯅ ꯑꯣꯏꯔꯤꯁꯤꯗꯤ꯫" "ꯃꯄꯨꯗꯒꯤ ꯇꯥꯍꯧꯔꯕꯅꯤ꯫" "ꯑꯩꯅ ꯈꯨꯟꯖꯒꯦ ꯇꯧꯕꯅꯤ꯫" "ꯑꯩꯅ ꯈꯨꯟꯕ ꯍꯥꯟꯈ꯭ꯔꯦ꯫" "ꯅꯥꯆꯣꯝꯗꯨꯗꯤ ꯑꯩꯒꯤꯅꯤ꯫" "ꯍꯧꯖꯤꯛꯇꯤ ꯑꯩꯒꯤ ꯑꯣꯏꯔꯦ꯫" ꯃꯤꯔꯟꯗꯥ ꯅꯨꯄꯥ ꯃꯉꯣꯟꯗ ꯁꯠ ꯌꯦꯡꯂꯛꯏ꯫ ꯄꯨꯔꯦꯜꯗꯤ ꯃꯣꯡ ꯍꯥꯕꯤꯕ ꯅꯠꯇꯦ꯫ ꯅꯨꯄꯤꯗꯨꯗ ꯑꯃꯨꯛ ꯑꯣꯟꯁꯤꯟꯗꯨꯅ, "ꯐꯔꯦ, ꯌꯧꯕꯤꯔꯣ꯫ ꯑꯩꯁꯨ ꯂꯥꯏ ꯈꯨꯔꯨꯝꯕ ꯆꯪꯉꯨꯈꯤꯒꯦ, ꯊꯦꯡꯈ꯭ꯔꯦ꯫" ꯋꯥꯍꯩꯁꯤ ꯍꯥꯏꯔꯝꯗꯨꯅ ꯅꯨꯄꯤ ꯃꯥꯕꯨ ꯊꯩꯗꯣꯛꯇꯨꯅ ꯂꯥꯏꯁꯪꯒꯤ ꯁꯤꯔꯤꯗꯨꯗ ꯀꯥꯈꯠꯈ꯭ꯔꯦ꯫ ꯃꯤꯔꯟꯗꯥ ꯇꯨꯡ ꯍꯟꯅꯗꯤ ꯌꯦꯡꯂꯝꯗ ꯄ꯭ꯔꯞ ꯄ꯭ꯔꯞ ꯃꯐꯝ ꯑꯗꯨꯗꯒꯤ ꯆꯠꯈ꯭ꯔꯦ꯫ ꯄꯨꯔꯦꯜ ꯃꯥꯏꯗꯨ ꯂꯩꯊꯣꯔꯛꯇꯨꯅ ꯆꯠꯈ꯭ꯔꯤꯕꯤ ꯅꯨꯄꯤ ꯃꯥꯕꯨ ꯌꯦꯡꯗꯨꯅ ꯅꯣꯛꯐꯦꯠ ꯇꯧꯖꯩ꯫ ꯃꯈꯨꯠꯇ ꯄꯥꯏꯔꯤꯕ ꯅꯥꯆꯣꯝꯗꯨꯗ ꯃꯨꯟꯅ ꯌꯦꯡꯂꯒ ꯐꯨꯔꯤꯠ ꯈꯥꯎꯗꯨꯗ ꯅꯤꯡꯊꯤꯅ ꯍꯥꯞꯆꯤꯟꯈꯤ꯫ ꯃꯤꯔꯟꯗꯥ ꯆꯠꯅ ꯆꯠꯅ ꯁꯣꯜꯂꯤ꯫ "ꯑꯩꯒꯤ ꯅꯥꯆꯣꯝꯕꯨ ꯃꯥꯅ ꯈꯨꯟꯖꯕ ꯁꯥꯔꯤ꯫ ꯄꯥꯝꯂꯗꯤ ꯄꯥꯝꯂꯦ ꯁꯦꯡꯅ ꯍꯥꯏꯌꯨꯗꯅ, ꯃꯗꯨꯁꯨ ꯅꯠꯇꯦ꯫ ꯃꯊꯧꯁꯨ ꯅꯠꯇꯅ ꯁꯠ ꯍꯦꯛꯇ ꯈꯨꯟꯖꯤꯟꯕꯤꯔꯒ ꯄꯤꯔꯛꯎ ꯍꯥꯏꯕꯁꯨ ꯌꯥꯗꯕ꯫ ꯑꯔꯤꯛꯄ ꯅꯤꯡꯊꯦꯝ, ꯃꯤꯒꯤ ꯅꯥꯆꯣꯝ ꯐꯥꯎꯕ ꯅꯪꯒꯤ ꯑꯣꯏꯅꯤꯡꯏ꯫ ꯅꯪꯒꯤ ꯂꯩꯀꯣꯜꯗꯒꯤ ꯅꯥꯆꯣꯝ ꯁꯦꯝꯈ꯭ꯔꯦ ꯍꯥꯏꯗꯨꯅ ꯃꯤꯒꯤ ꯅꯥꯞꯄꯗ ꯇꯥꯡꯍꯟꯅꯤꯡꯗꯕ ꯄꯨꯛ ꯐꯠꯇꯕ ꯅꯤꯡꯊꯦꯝ꯫" ꯅꯥꯀꯟꯗ ꯆꯠꯂꯤꯕ ꯊꯣꯏꯅꯨ ꯅꯨꯄꯤ ꯃꯥꯅ ꯁꯣꯜꯂꯤꯕ ꯋꯥꯍꯩꯁꯤꯡ ꯑꯗꯨ ꯇꯥꯔꯤꯕꯅꯤ꯫ ꯃꯥꯗꯤ ꯋꯥ ꯉꯥꯡꯂꯛꯇꯦ꯫ ꯑꯁꯨꯝ ꯂꯥꯛꯄꯅ ꯃꯍꯦꯟꯕꯒ ꯍꯦꯛ ꯊꯦꯡꯅꯩ꯫ ꯅꯨꯄꯥꯗꯨꯁꯨ ꯅꯣꯛꯐꯦꯠ ꯇꯧꯅ ꯁꯠ ꯍꯦꯛꯇ ꯀꯧꯁꯤꯜꯂꯛꯏ꯫ "ꯏꯇꯦꯝꯁꯤ!" ꯀꯧꯔꯛꯂꯤꯕ ꯃꯤꯡꯒꯧꯗꯨꯗ ꯃꯤꯔꯟꯗꯥ ꯆꯞ ꯂꯦꯞꯄꯤ꯫ ꯃꯍꯦꯟꯕ ꯆꯪꯁꯤꯜꯂꯛꯇꯨꯅ, "ꯏꯇꯦꯝꯁꯤ, ꯂꯥꯏ ꯈꯨꯔꯨꯝꯂꯨꯔꯤꯔꯥ?" ꯃꯅꯥꯎ ꯏꯕꯨꯡꯉꯣꯗꯤ ꯀꯗꯥꯏ ꯆꯠꯄꯤꯒꯗꯣꯏꯅꯣ?" "ꯑꯩꯁꯦ ꯁꯨꯝ ꯊꯣꯛꯂꯛꯏꯕ ꯖꯥꯠꯅꯤ ꯏꯇꯦꯝꯁꯤ꯫ ꯁꯅꯥ ꯀꯣꯅꯨꯡꯗ ꯁꯨꯝ ꯂꯩꯕꯁꯦ ꯏꯁꯥꯁꯦ ꯍꯩꯅꯗꯦ꯫ ꯑꯗꯣ ꯏꯇꯦꯝꯁꯤ, ꯂꯥꯏꯒꯤ ꯍꯩꯔꯨꯛꯀ ꯌꯥꯎꯕꯤꯔꯤꯕ꯭ꯔꯥ? ꯑꯃꯇꯪ ꯂꯧꯖꯍꯧꯒꯦ꯫" ꯃꯤꯔꯟꯗꯥ ꯍꯩꯔꯨꯛꯇꯨ ꯂꯧꯊꯣꯛꯇꯨꯅ ꯄꯤꯔꯛꯏ꯫ "ꯁꯦ, ꯁꯤ ꯂꯧꯍꯧꯔꯣ꯫ ꯑꯗꯣ ꯄꯪꯂꯥꯞ ꯂꯥꯞꯅꯗꯤ ꯆꯠꯈꯤꯅꯨ꯫ ꯏꯃꯥꯁꯤ ꯇꯣꯝꯕꯤꯅ ꯑꯃꯨꯛ ꯆꯩꯒꯅꯤ꯫" "ꯑꯗꯨꯕꯨꯗꯤ ꯁꯣꯏꯗ꯭ꯔꯕꯅꯤ ꯏꯇꯦꯝꯁꯤ꯫ ꯑꯗꯨꯗꯤ ꯅꯅꯥꯎ ꯑꯃꯨꯛ ꯆꯠꯂꯨꯈꯤꯒꯦ꯫" ꯋꯥꯍꯩꯁꯤ ꯍꯥꯏꯔꯝꯗꯨꯅ ꯄ꯭ꯔꯞ ꯄ꯭ꯔꯞ ꯆꯠꯈ꯭ꯔꯦ, ꯊꯣꯏꯅꯨ ꯅꯨꯄꯥꯗꯨꯗ ꯌꯦꯡꯗꯨꯅ꯫ "ꯁꯅꯥ ꯏꯕꯦꯝꯃ, ꯃꯅꯥꯎ ꯏꯕꯨꯡꯉꯣꯁꯦ ꯈꯔ ꯃꯉꯥꯎ ꯊꯤꯕ ꯃꯥꯜꯂꯤꯀꯣ?" "ꯃꯈꯣꯏꯒꯤ ꯃꯔꯛꯇꯒꯤꯗꯤ ꯃꯥꯅ ꯈꯔ ꯃꯉꯥꯎ ꯊꯤꯕꯒꯨꯝ ꯇꯧꯏ꯫ ꯑꯗꯨꯕꯨ ꯑꯃꯗꯨꯗꯒꯤꯁꯨ ꯇꯥꯗꯦꯗ꯫ ꯁꯤꯅ ꯐꯣꯡꯅ ꯃꯉꯥꯎ ꯊꯤꯕ, ꯑꯃꯅ ꯂꯣꯟꯅ ꯊꯨꯞꯅ ꯃꯣꯂꯤ ꯃꯣꯂꯤ ꯃꯉꯥꯎ ꯊꯤꯕ꯫" "ꯑꯃ ꯍꯥꯏꯔꯤꯕꯁꯤꯕꯨ ꯀꯅꯥ ꯑꯣꯏꯒꯗꯣꯏꯅꯣ, ꯁꯅꯥ ꯏꯕꯦꯝꯃ?" "ꯂꯩ, ꯀꯅꯥꯅꯣꯃ꯫ ꯃꯇꯧ ꯏꯃꯥꯟ ꯃꯥꯟꯖꯗ ꯑꯉꯥꯡ ꯃꯆꯥꯒꯨꯝꯅ ꯃꯉꯥꯎ ꯊꯤꯕ꯫ ꯈꯜꯂꯨꯔꯅꯨ, ꯂꯥꯛꯑꯣ, ꯆꯠꯂꯁꯤ꯫" ꯑꯁꯤ ꯍꯥꯏꯗꯨꯅ ꯃꯤꯔꯟꯗꯥꯁꯨ ꯅꯨꯄꯥꯗꯨꯅ ꯆꯠꯈꯤꯕꯗꯨ ꯌꯦꯡꯂꯝꯕꯗꯒꯤ ꯃꯥꯏ ꯁꯠ ꯂꯩꯊꯣꯛꯇꯨꯅ ꯆꯠꯈ꯭ꯔꯦ꯫ ꯃꯍꯦꯟꯕ ꯆꯠꯅ ꯆꯠꯅ ꯁꯣꯟꯖꯩ꯫ "ꯏꯇꯦꯝꯁꯤꯁꯦ ꯅꯨꯄꯤ ꯑꯃ ꯑꯣꯏꯕꯒꯤ ꯃꯒꯨꯟꯗꯤ ꯑꯃꯠꯇ ꯋꯥꯠꯇꯦꯁꯦ꯫ ꯑꯩꯈꯣꯏ ꯌꯥꯝꯕꯨꯡꯁꯤꯗꯤ ꯑꯣꯟꯊꯣꯛꯅ ꯄꯪꯈ꯭ꯔꯦꯗ꯫ ꯁꯤꯖ ꯃꯤꯡꯊꯣꯜ ꯄꯤꯗꯨꯅ ꯊꯝꯕ ꯌꯥꯔꯤꯕꯁꯦ ꯑꯄꯥꯝꯕꯤ ꯂꯩꯃ ꯃꯤꯡꯊꯣꯜ ꯄꯤꯗꯨꯅ ꯂꯥꯞꯅ ꯍꯦꯛ ꯊꯝꯃꯤꯗ꯫" ꯋꯥꯍꯩꯗꯨ ꯁꯣꯟꯅ ꯁꯣꯟꯅ ꯁꯨꯝ ꯆꯠꯈꯤꯕꯅ ꯁꯅꯥ ꯀꯣꯅꯨꯡꯒꯤ ꯊꯣꯡꯖꯥꯎ ꯑꯗꯣꯝꯗ ꯍꯔꯥꯎ ꯍꯔꯥꯎ ꯊꯣꯛꯈ꯭ꯔꯦ꯫ ꯃꯥꯅ ꯊꯣꯛꯈꯤꯕꯗꯨ ꯃꯄꯥ ꯏꯕꯨꯡꯉꯣ ꯀꯨꯟꯖꯣ ꯂꯥꯞꯇꯛꯅ ꯎꯍꯧꯏ꯫ "ꯑꯁꯤꯅ ꯀꯗꯥꯏꯗꯅꯣ ꯑꯃꯨꯛ ꯆꯠꯈ꯭ꯔꯤꯁꯤꯅ?" ꯆꯥꯎꯔꯕ ꯌꯨꯝꯖꯥꯎ ꯑꯗꯨꯗ ꯅꯨꯄꯤ ꯃꯆꯥꯗꯨ ꯇꯨꯃꯤꯟ ꯇꯨꯃꯤꯟ ꯃꯄꯥ ꯏꯕꯨꯡꯉꯣ ꯂꯩꯇꯕ ꯇꯟꯖꯥꯗ ꯃꯄꯥ ꯏꯕꯨꯡꯉꯣꯒꯤ ꯀꯥꯗꯒꯤ ꯊꯣꯛꯂꯛꯏ꯫ ꯊꯣꯡꯗꯨ ꯇꯞꯅ ꯉꯥꯁꯤꯟꯗꯨꯅ ꯃꯥꯏꯗꯨ ꯂꯩꯊꯣꯔꯛꯄꯗ ꯃꯥꯡꯗ ꯆꯨꯝꯗ꯭ꯔꯤꯡ ꯀꯨꯁꯨꯝ ꯂꯦꯞꯇꯨꯅ ꯂꯩꯔꯝꯕꯗꯨ ꯎꯕꯗ ꯄꯥꯟꯊꯣꯏ ꯈꯪꯄ꯭ꯔꯦꯛ ꯈꯪꯅ ꯇꯨꯡ ꯍꯜꯂꯤ꯫ "ꯏꯃꯥ!" ꯀꯨꯁꯨꯝ ꯅꯨꯄꯤ ꯃꯉꯣꯟꯗ ꯃꯨꯟꯅ ꯌꯦꯡꯂꯒ, "ꯃꯖꯥ ꯏꯕꯦꯝꯃ, ꯀꯩꯅꯣ ꯇꯧꯔꯤꯕꯗꯨꯕꯣ? ꯅꯪꯕꯨ ꯑꯩ ꯂꯥꯛꯏ ꯍꯥꯏꯗꯅ ꯈꯖꯤꯛꯇꯁꯨ ꯏꯪꯒꯤꯠ ꯄꯤꯔꯛꯄ ꯌꯥꯗꯕ꯭ꯔꯣ? ꯃꯤꯍꯨꯜꯒꯁꯦ ꯑꯥ ꯌꯧꯈ꯭ꯔꯦꯅꯦ ꯁꯦ꯫" "ꯑꯦ, ꯃꯖꯥ ꯏꯕꯦꯝꯃꯅ ꯑꯗꯨꯛ ꯊꯤꯅ ꯈꯪꯂꯨꯔꯤꯗꯨꯕꯨ ꯀꯔꯤꯒꯤꯅꯣ?" ꯄꯥꯟꯊꯣꯏ ꯃꯈꯨꯠꯇ ꯄꯥꯏꯔꯤꯕ ꯁꯦꯡꯒꯥꯎ ꯃꯆꯥꯗꯨ ꯁꯠ ꯊꯥꯡꯒꯠꯇꯨꯅ, "ꯁꯦ, ꯁꯤ ꯎꯕ꯭ꯔꯥ?" ꯀꯨꯁꯨꯝ ꯃꯨꯟꯅ ꯌꯦꯡꯗꯨꯅ, "ꯑꯁꯤꯗꯤ ꯀꯔꯤꯅꯣ ꯃꯖꯥ ꯏꯕꯦꯝꯃ?" ꯄꯥꯟꯊꯣꯏ ꯁꯦꯡꯒꯥꯎꯗꯨ ꯐꯠ ꯑꯃꯨꯛ ꯇꯥꯞ ꯄꯥꯏꯁꯤꯜꯂꯒ ꯅꯣꯛꯐꯦꯠ ꯇꯧꯅ ꯈꯣꯟꯖꯦꯜ ꯇꯞꯂꯞ ꯀꯅꯥꯁꯨ ꯇꯥꯍꯟꯗ ꯍꯥꯏꯔꯛꯏ, "ꯁꯦꯜꯅꯤ, ꯄꯥꯕꯨꯡ ꯂꯩꯇ꯭ꯔꯤꯉꯩꯗ ꯑꯩꯅ ꯇꯨꯃꯤꯟꯅ ꯂꯧꯊꯣꯔꯛꯄ꯫" ꯋꯥꯍꯩꯗꯨ ꯇꯥꯕꯗ ꯀꯨꯁꯨꯝ ꯃꯃꯤꯠꯀꯗꯨ ꯂꯥꯎꯊꯣꯛꯅ ꯏꯄꯥ ꯄꯥꯈꯠꯅ, "ꯀꯔꯤꯅꯣ, ꯃꯆꯥ ꯏꯕꯦꯝꯃꯕꯨ ꯉꯥꯎꯔꯕ꯭ꯔꯣ?" "ꯀꯩꯅꯣ, ꯀꯩꯗꯧꯔꯒꯦ?" "ꯑꯁꯤ ꯁꯦꯜ ꯂꯧꯊꯣꯛꯏꯁꯦ ꯄꯥꯕꯨꯡ ꯑꯉꯝꯕꯅ ꯈꯪꯂꯕꯗꯤ ꯁꯣꯏꯗꯅ ꯆꯩꯔꯅꯤ꯫" "ꯑꯁ, ꯆꯩꯔꯣꯏꯍꯦ, ꯅꯪꯁꯤꯃꯅꯦ ꯄꯥꯈꯠꯀꯟꯈ꯭ꯔꯦ꯫ ꯑꯩꯒ ꯂꯩꯔꯗꯤꯅꯦ, ꯁꯤꯒꯨꯝꯕꯁꯦ ꯈꯔ ꯎꯁꯤꯟꯅꯗ, ꯈꯔ ꯈꯪꯁꯤꯟꯅꯗ ꯂꯩꯕ ꯇꯥꯕ꯫ ꯅꯪꯉꯣꯟꯗ ꯄꯥꯕꯨꯡꯅ ꯀꯩꯁꯨ ꯆꯩꯔꯣꯏꯌꯦ, ꯄꯥꯈꯠꯀꯅꯨ꯫ ꯑꯩꯅ ꯈꯪꯗꯅꯕ ꯂꯣꯏꯅ ꯁꯤꯟꯗꯣꯏꯅꯤ꯫" "ꯑꯗꯨꯕꯨ ꯍꯥꯏꯕ, ꯁꯦꯜꯁꯦ ꯃꯆꯥ ꯏꯕꯦꯝꯃꯗꯤ ꯀꯔꯤꯗ ꯁꯤꯖꯤꯟꯅꯗꯣꯏꯅꯣ?" "ꯀꯨꯁꯨꯝ, ꯅꯪꯁꯤꯗꯤ ꯑꯣꯟꯊꯣꯛꯅ ꯄꯪꯈ꯭ꯔꯦꯍꯦ꯫ ꯁꯦꯜꯕꯨ ꯀꯔꯤꯗ ꯁꯤꯖꯤꯟꯅꯗꯣꯏꯅꯣꯌꯦ? ꯍꯣꯅꯦ, ꯁꯦꯜꯁꯦ ꯄꯨꯔꯦꯗꯅ꯫ ꯑꯗꯨꯒꯅꯦ, ꯀꯩꯊꯦꯜꯗꯒꯤ ꯏꯕꯥꯅꯤꯅ ꯄꯥꯝꯖꯕ ꯐꯤꯖꯣꯜ, ꯑꯗꯒꯤ ꯆꯥꯅꯤꯡꯕ ꯑꯍꯥꯎ ꯑꯊꯨꯝ ꯃꯌꯥꯝ ꯑꯃ ꯂꯩꯗꯣꯏꯕ꯫" "ꯑꯩ ꯉꯝꯖꯔꯣꯏꯀꯣ, ꯑꯩꯗꯤ ꯉꯝꯖꯔꯣꯏ ꯍꯥꯏꯔꯤꯁꯤꯅꯤ꯫" "ꯑꯁ, ꯅꯪꯁꯤꯗꯤ ꯑꯣꯟꯊꯣꯛꯅ ꯇꯟꯖꯈ꯭ꯔꯦꯍꯦ ꯀꯨꯁꯨꯝ꯫ ꯂꯥꯛꯑꯣ, ꯏꯕꯥꯅꯤ ꯆꯠꯇꯧꯅꯤ, ꯊꯦꯡꯈꯤꯅꯤ꯫ ꯅꯪꯒꯤ ꯂꯩꯗ꯭ꯔꯁꯨ ꯆꯠꯄꯗꯤ ꯆꯠꯃꯤꯟꯅꯁꯤ ꯂꯥꯛꯑꯣ꯫" "ꯑꯁ, ꯃꯖꯥ ꯏꯕꯦꯝꯃ, ꯑꯩꯕꯨ꯫" "ꯅꯪꯅ ꯀꯤꯔꯤꯁꯦ ꯄꯥꯕꯨꯡ ꯅꯠꯇ꯭ꯔꯣ?" ꯀꯨꯁꯨꯝ ꯎꯝ ꯍꯥꯏꯕꯒꯨꯝꯅ ꯃꯤꯠ ꯑꯅꯤꯗꯨ ꯀꯨꯞꯂꯛꯏ꯫ "ꯍꯧꯖꯤꯛ ꯄꯥꯕꯨꯡ ꯂꯩꯇꯦ, ꯂꯥꯛꯈꯤꯔꯣꯏ, ꯌꯥꯝ ꯋꯥꯠꯂꯤ, ꯅꯪꯁꯨ ꯈꯪꯂꯤꯗꯨꯅꯤ꯫ ꯑꯗꯣ ꯃꯖꯥ ꯏꯕꯦꯝꯃ꯫" "ꯑꯃꯨꯛ ꯀꯩꯗꯧꯔꯒꯦ?" "ꯂꯩꯔꯤꯕ ꯏꯅꯦꯍꯣꯏ ꯃꯌꯥꯝꯁꯤꯅ ꯆꯠꯀꯦ ꯌꯥꯗ꯭ꯔꯗꯤ?" "ꯑꯗꯨꯒꯤꯗꯃꯛ ꯀꯩꯁꯨ ꯈꯟꯒꯅꯨ, ꯑꯩꯅ ꯊꯣꯛꯄ ꯇꯧꯒꯦ꯫ ꯂꯥꯛꯑꯣ, ꯑꯩꯒꯤ ꯇꯨꯡ ꯏꯜꯂꯛꯎ꯫" ꯋꯥꯍꯩꯁꯤ ꯍꯥꯏꯔꯝꯂꯒ ꯄꯥꯟꯊꯣꯏ ꯄ꯭ꯔꯞ ꯄ꯭ꯔꯞ ꯆꯠꯈ꯭ꯔꯦ꯫ ꯀꯨꯁꯨꯝ ꯃꯊꯥ ꯁꯥꯅ ꯎꯄꯥꯏ ꯂꯩꯇ ꯅꯨꯄꯤꯗꯨꯒꯤ ꯇꯨꯡ ꯏꯟꯅꯈꯤ꯫ ꯎꯆꯤꯟ ꯅꯥꯆꯤꯟꯅ ꯌꯨꯝꯗꯨꯗꯒꯤ ꯄꯥꯟꯊꯣꯏ ꯊꯣꯔꯛꯂꯦ꯫ ꯀꯨꯁꯨꯝꯗꯤ ꯃꯤꯍꯨꯜ ꯁꯨꯗ꯭ꯔꯕꯅꯤ꯫ ꯑꯁꯨꯝꯅ ꯀꯤꯁꯣꯔ ꯈꯪꯍꯟꯗ ꯆꯠꯄꯁꯤ ꯃꯥ ꯇꯁꯦꯡꯅ ꯄꯥꯈꯠꯆꯕꯅꯤ꯫ ꯅꯥꯀꯜ ꯑꯃꯔꯣꯝꯗ ꯋꯥꯡꯂꯕ ꯆꯤꯡꯁꯥꯡ ꯅꯥꯄꯣꯝꯅꯤ꯫ ꯃꯐꯝꯗꯨ ꯑꯁꯪ ꯑꯃꯥꯟꯇꯅ ꯄꯨꯛꯅꯤꯡ ꯅꯧꯊꯣꯛꯏ꯫ ꯑꯇꯤꯌꯥꯗ ꯄꯥꯏꯔꯤꯕ ꯎꯆꯦꯛ ꯁꯪꯒꯨ ꯁꯪꯒꯨꯁꯤꯡ, ꯂꯩꯁꯥ ꯀꯌꯥꯅ ꯀꯣꯛꯇ ꯁꯝ ꯄꯨꯗꯨꯅ ꯆꯤꯡꯃꯥꯏ ꯑꯗꯣꯝꯗꯒꯤ ꯏꯁꯤꯡ ꯁꯣꯛꯂꯨꯕꯒꯤ ꯀꯥꯔꯛꯏ꯫ ꯑꯍꯜ ꯃꯤꯌꯥꯏ ꯆꯟꯕꯤ ꯀꯌꯥꯅ ꯐꯧ ꯁꯨꯗꯨꯅ ꯂꯩꯔꯤ, ꯃꯆꯤꯟꯗ ꯏꯁꯩꯁꯨ ꯉꯪꯂꯤ꯫ ꯑꯉꯥꯡ ꯅꯋꯥ ꯀꯌꯥꯅ ꯀꯣꯏꯆꯦꯟ ꯆꯦꯟꯗꯨꯅ ꯁꯥꯟꯅꯖꯔꯤ꯫ ꯄꯥꯈꯪ ꯑꯃꯗꯤ ꯑꯍꯜ ꯃꯤꯌꯥꯏ ꯆꯜꯂꯕꯁꯤꯡꯁꯨ ꯃꯥꯒꯤ ꯃꯥꯒꯤ ꯃꯊꯧ ꯂꯣꯏꯅ ꯇꯧꯅꯔꯤ꯫ ꯅꯤꯡꯊꯤꯔꯕ ꯌꯨꯝ ꯑꯃꯗ ꯑꯍꯜ ꯑꯣꯏꯔꯕꯤ ꯂꯨꯡꯅꯤꯂꯥ ꯅꯥꯀꯟꯗ ꯃꯁꯨ ꯅꯨꯄꯤ ꯀꯦꯕꯤ ꯐꯝꯍꯜꯂꯤ꯫ ꯂꯨꯡꯅꯤꯂꯥ ꯃꯁꯨ ꯅꯨꯄꯤꯗ ꯑꯣꯟꯁꯤꯟꯗꯨꯅ ꯋꯥꯍꯩ ꯈꯔꯁꯨ ꯍꯥꯏꯔꯤ꯫ ꯀꯦꯕꯤꯁꯨ ꯃꯈꯨꯠꯇ ꯄꯥꯏꯔꯤꯕ ꯈꯣꯔꯖꯩ ꯑꯗꯨꯅ ꯃꯕꯣꯛꯅ ꯍꯥꯏꯔꯛꯂꯤꯕ ꯋꯥꯍꯩꯁꯤꯡ ꯑꯗꯨ ꯏꯁꯤꯜꯂꯤ꯫ ꯂꯨꯡꯅꯤꯂꯥ ꯈꯣꯟ ꯈꯣꯏꯔꯞ ꯇꯧꯅ, "ꯀꯦꯕꯤ, ꯑꯄꯩꯅ ꯍꯥꯏꯕꯁꯤꯡꯗꯣ ꯅꯪ ꯂꯣꯏꯅ ꯏꯔꯦꯀꯣ?" "ꯑꯄꯩꯅ ꯍꯥꯏꯕꯁꯤꯡꯗꯣ ꯑꯃꯠꯇ ꯆꯤꯊꯗ ꯂꯣꯏꯅ ꯏꯈ꯭ꯔꯕꯅꯤ꯫" "ꯐꯔꯦ, ꯐꯔꯦ, ꯑꯗꯨꯗꯤ ꯑꯗꯨꯗ ꯂꯣꯏꯁꯤꯟꯈ꯭ꯔꯣ꯫" ꯀꯦꯕꯤ ꯆꯦꯗꯨ ꯅꯤꯡꯊꯤꯅ ꯊꯨꯞꯆꯤꯜꯂꯒ, "ꯑꯄꯩ, ꯑꯩ ꯀꯩꯅꯣꯝ ꯍꯪꯒꯦꯅ꯫" "ꯀ꯭ꯔꯤ ꯍꯪꯒꯦ ꯍꯥꯏꯕꯅꯣ ꯑꯄꯩꯗ? ꯍꯪꯈ꯭ꯔꯣ, ꯍꯪꯈ꯭ꯔꯣ꯫" "ꯑꯄꯩꯅ ꯏꯆꯦꯗ ꯆꯤꯊꯤ ꯊꯥꯒꯗꯣꯏꯁꯦ ꯏꯆꯦꯗꯤ ꯀꯔꯝ ꯄꯥꯒꯅꯤ? ꯃꯥꯗꯤ ꯏꯕ ꯄꯥꯕꯁꯨ ꯊꯣꯛꯇꯕꯅꯤ꯫" "ꯑꯗꯨꯒꯤꯗꯤ ꯀꯔꯤꯁꯨ ꯋꯥꯒꯅꯨꯗ꯫ ꯃꯥꯅ ꯃꯤ ꯑꯇꯣꯞꯄꯗ ꯑꯗꯨꯝ ꯄꯥꯍꯟꯕꯅꯤ꯫" "ꯑꯗꯣ ꯑꯄꯩ, ꯏꯕꯥꯅꯤꯁꯨ ꯏꯆꯦꯒꯤ ꯅꯥꯛꯇ ꯆꯠꯂꯨꯁꯦ꯫ ꯀꯨꯏꯈ꯭ꯔꯦ ꯏꯆꯦꯗꯨ ꯎꯈꯤꯗꯕ꯫" "ꯅꯣꯡꯃ ꯆꯠꯂꯒ ꯂꯣꯏꯔꯦꯗꯅ꯫ ꯀꯔꯤꯒꯤꯅꯣ ꯅꯪꯅ ꯑꯗꯨꯛ ꯋꯥꯕꯗꯤ?" "ꯏꯆꯦꯗꯤ ꯅꯣꯡꯃꯇ ꯁꯤꯗ ꯂꯥꯛꯇꯦ꯫ ꯑꯩꯈꯣꯏꯁꯦ ꯃꯥꯅ ꯀꯥꯎꯈ꯭ꯔꯕ꯭ꯔꯥ ꯈꯪꯗꯦ꯫ ꯑꯩꯁꯦ ꯑꯃꯨꯛ ꯑꯃꯨꯛ ꯏꯆꯦꯕꯨ ꯋꯥꯔꯧꯒꯦ ꯍꯦꯛ ꯍꯦꯛ ꯈꯟꯕꯅꯤ꯫" "ꯅꯆꯦꯕꯨ ꯋꯥꯔꯧꯒꯅꯨ꯫ ꯃꯥꯁꯨ ꯂꯥꯛꯄ ꯌꯥꯗꯗꯨꯅ ꯇꯧꯔꯤꯅꯤ꯫ ꯅꯣꯡꯃ ꯑꯄꯩꯒ ꯆꯠꯂꯒ ꯂꯣꯏꯔꯦꯗꯅ꯫ ꯑꯗꯣ ꯅꯪ ꯆꯤꯊꯤꯁꯦ ꯅꯪꯒꯤ ꯑꯕꯨꯡ ꯀꯁꯤꯡꯗ ꯄꯤꯈ꯭ꯔꯣꯀꯣ꯫" "ꯍꯣꯏ, ꯑꯄꯩ꯫" ꯋꯥꯍꯩꯁꯤ ꯍꯥꯏꯔꯝꯗꯨꯅ ꯀꯦꯕꯤ ꯍꯧꯒꯠꯇꯨꯅ ꯊꯣꯛꯈ꯭ꯔꯦ꯫ ꯃꯣꯂꯤ ꯃꯣꯂꯤ ꯀꯁꯤꯡꯒꯤ ꯌꯨꯝ ꯇꯝꯅ ꯂꯥꯛꯏ꯫ ꯀꯣꯟꯊꯣꯡ ꯃꯌꯥꯗ ꯁꯤꯡ ꯀꯣꯛꯊꯣꯡ ꯑꯃ ꯄꯨꯗꯨꯅ ꯂꯥꯛꯂꯤꯕ ꯀꯁꯤꯡꯒ ꯍꯦꯛ ꯊꯦꯡꯅꯔꯦ꯫ ꯀꯁꯤꯡ ꯅꯣꯛꯐꯦꯠ ꯇꯧꯅ, "ꯑꯦ, ꯀꯦꯕꯤ, ꯅꯪꯗꯤ ꯀꯗꯥꯏ ꯆꯠꯄ꯭ꯔꯣ?" "ꯑꯕꯨꯡ, ꯑꯩ ꯅꯪ ꯎꯅꯕ ꯂꯥꯛꯄꯅꯦ꯫" ꯅꯪꯅ ꯑꯩ ꯎꯅꯕ ꯂꯥꯛꯄꯗꯤ ꯑꯇꯩ ꯀꯔꯤꯒꯤ ꯑꯣꯏꯔꯝꯂꯣꯏ꯫ ꯇꯝꯄꯥꯛꯇ ꯆꯠꯀꯗ꯭ꯔꯥ ꯍꯪꯕ ꯁꯣꯏꯗꯅ ꯑꯣꯏꯔꯝꯒꯅꯤ꯫" ꯀꯦꯕꯤꯁꯨ ꯅꯣꯛꯇꯨꯅ, "ꯑꯁ, ꯑꯕꯨꯡꯅ ꯍꯥꯟꯅ ꯈꯪꯈ꯭ꯔꯦ꯫ ꯆꯨꯝꯃꯦ, ꯑꯗꯨꯒꯤ ꯂꯥꯛꯄꯅꯦ꯫" "ꯑꯗꯨꯗꯤ ꯂꯥꯛꯑꯣ, ꯑꯩ ꯏꯁꯤꯡꯁꯦ ꯌꯥꯝ ꯂꯨꯝꯈ꯭ꯔꯦ꯫ ꯑꯁꯤ ꯑꯃꯨꯛꯇ ꯊꯝꯂꯒ ꯅꯪꯒꯤ ꯋꯥꯔꯤꯗꯣ ꯐꯖꯅ ꯁꯥꯔꯁꯦ꯫" "ꯍꯣꯏ, ꯑꯕꯨꯡ꯫" ꯑꯁꯨꯝꯅ ꯑꯅꯤꯗꯨ ꯄꯨꯟꯅ ꯆꯪꯃꯤꯟꯅꯔꯛꯏ꯫ ꯀꯁꯤꯡꯁꯨ ꯃꯥꯅ ꯄꯨꯔꯛꯂꯤꯕꯁꯤꯡꯗꯨ ꯁꯪꯒꯣꯏ ꯃꯆꯥꯗꯨꯒꯤ ꯃꯅꯤꯡꯋꯥꯏꯗ ꯊꯝꯈ꯭ꯔꯒ ꯗꯥꯔꯤ ꯃꯆꯤꯗꯨꯗ ꯐꯝꯊꯔꯛꯏ꯫ ꯀꯦꯕꯤꯁꯨ ꯃꯥꯒꯤ ꯅꯥꯀꯟꯗꯨꯗ ꯐꯝꯊꯔꯛꯂꯒ ꯉꯁꯥꯏ ꯃꯥꯅ ꯌꯦꯞꯇꯨꯅ ꯄꯨꯔꯛꯈꯤꯕ ꯆꯤꯊꯤꯗꯨ ꯂꯧꯊꯣꯛꯇꯨꯅ ꯄꯤꯔꯛꯏ꯫ "ꯁꯦ ꯑꯕꯨꯡ, ꯑꯕꯨꯡꯅ ꯍꯌꯦꯡ ꯆꯠꯄꯗꯀꯣ ꯈꯔ ꯄꯤꯕꯤꯔꯝꯃꯣ꯫" "ꯀꯗꯥꯏ? ꯑꯩ ꯁꯣꯏꯗꯅ ꯄꯤꯔꯝꯒꯦ꯫" "ꯑꯄꯩꯅ ꯏꯆꯦꯕꯨꯇ ꯑꯗꯨꯝ ꯁꯣꯟꯕ꯫ ꯑꯁ, ꯑꯩꯁꯨ ꯏꯆꯦꯗꯣ ꯌꯥꯝ ꯎꯅꯤꯡꯕꯅꯦ꯫ ꯀꯨꯏꯔꯦ ꯎꯈꯤꯗꯕ꯫ ꯑꯗꯣ ꯑꯕꯨꯡ, ꯑꯕꯨꯡꯗꯤ ꯏꯆꯦꯕꯨ ꯊꯦꯡꯅꯔꯛꯄ꯭ꯔꯥ? ꯃꯥꯕꯨ ꯑꯃꯨꯛꯇ ꯎꯗꯕ꯭ꯔꯣ?" "ꯎꯗꯦꯗ꯫ ꯑꯩꯈꯣꯏꯗꯤ ꯆꯨꯝꯅ ꯑꯗꯨꯝ ꯊꯕꯛꯀꯤ ꯆꯠꯆꯕꯅꯤ꯫ ꯃꯈꯣꯏꯗꯤ ꯀꯣꯅꯨꯡꯗ ꯂꯩꯕꯅꯤꯅ ꯎꯅꯕꯁꯨ ꯐꯪꯗꯦ꯫ ꯑꯩꯈꯣꯏꯒꯨꯝꯕ ꯑꯃꯅꯁꯨ ꯀꯔꯝꯅ ꯍꯦꯛꯇ ꯆꯪꯂꯨꯅꯤ? ꯆꯪꯂꯨꯔꯒ ꯎꯅꯕꯁꯨ ꯐꯪꯂꯣꯏ꯫" "ꯑꯗꯣ ꯑꯕꯨꯡ, ꯑꯩ ꯀꯔꯤꯅꯣꯃ ꯍꯪꯒꯦ꯫" "ꯑꯃꯨꯛ ꯍꯪꯗꯨꯅ ꯂꯩꯇ꯭ꯔꯕꯁꯨ ꯅꯪꯅ ꯍꯥꯏꯅꯤꯡꯕꯗꯣ ꯀꯔꯤꯅꯣ ꯍꯦꯛꯇ ꯍꯥꯏꯌꯨꯅꯦ꯫" "ꯑꯗꯨꯕꯨꯔꯣ ꯑꯕꯨꯡ, ꯃꯈꯣꯏꯒꯤ ꯁꯅꯥ ꯀꯣꯅꯨꯡꯗꯣ ꯌꯥꯝꯅ ꯆꯥꯎꯏ ꯍꯥꯏ, ꯌꯥꯝꯅꯁꯨ ꯐꯖꯩ ꯍꯥꯏꯌꯦ꯫ ꯃꯈꯣꯏ ꯑꯗꯨꯗ ꯂꯩꯕ ꯃꯤꯑꯣꯏꯁꯤꯡꯗꯨꯁꯨ ꯃꯁꯛ ꯌꯥꯝ ꯐꯖꯩ ꯍꯥꯏ꯫ ꯆꯨꯝꯕ ꯖꯥꯠꯂꯥ?" "ꯑꯦ, ꯑꯗꯨꯗꯤ ꯅꯉꯣꯟꯗ ꯀꯅꯥꯅ ꯍꯥꯏꯕ꯭ꯔꯣ? ꯁꯅꯥ ꯀꯣꯅꯨꯡ ꯌꯥꯝꯅ ꯐꯖꯩ, ꯆꯥꯎꯏ ꯍꯥꯏꯕꯗꯤ ꯌꯥꯔꯦ꯫ ꯑꯗꯨꯕꯨ ꯃꯐꯝꯗꯨꯗ ꯂꯩꯕ ꯃꯤꯄꯨꯝ ꯈꯨꯗꯤꯡꯃꯛ ꯃꯁꯛ ꯂꯣꯏꯅ ꯐꯖꯩ ꯍꯥꯏꯕꯗꯨꯗꯤ ꯂꯥꯟꯀꯅꯤꯗ꯫" "ꯈꯪꯗꯦꯗ, ꯑꯩꯁꯨ ꯈꯨꯟꯒꯤ ꯏꯃꯥꯟꯅꯕꯤꯁꯤꯡꯅ ꯍꯥꯏꯅꯕꯗ ꯇꯥꯕꯅꯤ꯫" "ꯑꯗꯣ ꯅꯪꯕꯨ ꯁꯅꯥ ꯀꯣꯅꯨꯡꯗ ꯆꯠꯅꯤꯡꯕ꯭ꯔꯣ?" "ꯆꯠꯅꯤꯡꯉꯦ꯫" "ꯍꯌꯦꯡ ꯑꯩꯅ ꯆꯠꯄꯗ ꯅꯪꯁꯨ ꯄꯨꯟꯅ ꯆꯠꯁꯤꯔꯣ? ꯑꯄꯩꯅ ꯌꯥꯔꯛꯀꯗ꯭ꯔꯥ?" "ꯑꯁ, ꯍꯌꯦꯡꯗꯤ ꯈꯨꯌꯧꯅꯃꯜꯂꯦ꯫ ꯑꯄꯩꯅ ꯀꯔꯤꯁꯨ ꯌꯥꯔꯛꯑꯣꯏ꯫ ꯍꯌꯦꯡꯗꯤ ꯑꯕꯨꯡ ꯃꯊꯟꯇ ꯑꯗꯨꯝ ꯆꯠꯄꯤꯔꯨꯔꯣ꯫ ꯅꯣꯡꯃ ꯑꯣꯏꯅ ꯆꯠꯁꯦ꯫ ꯀꯣꯅꯨꯡꯒꯤ ꯃꯁꯛ ꯐꯖꯕ ꯄꯥꯈꯪ ꯑꯃ ꯐꯥꯒꯦ ꯈꯟꯕꯅꯦ ꯑꯩꯁꯦ꯫" ꯀꯁꯤꯡ ꯃꯃꯤꯠꯀꯗꯨ ꯂꯥꯎꯊꯣꯛꯂꯒ, "ꯑꯦ, ꯑꯗꯨꯗꯤ ꯀꯔꯤ ꯍꯥꯏꯕ꯭ꯔꯥ? ꯅꯪ ꯄꯨꯕ ꯌꯥꯗ꯭ꯔꯦ ꯑꯗꯨꯗꯤ꯫ "ꯀꯔꯤꯒꯤꯅꯣ ꯑꯕꯨꯡ? ꯑꯩꯗꯤ ꯌꯥꯔꯣꯏꯀꯣ꯫ ꯑꯩꯕꯨ ꯅꯣꯡꯃ ꯄꯨꯕꯤꯒꯗꯕꯅꯤ꯫ ꯄꯨꯕꯤꯔꯣꯏ ꯍꯥꯏꯕ ꯌꯥꯔꯣꯏꯀꯣ ꯑꯩꯗꯤ꯫ ꯃꯇꯝꯁꯦ ꯑꯥ ꯌꯧꯈ꯭ꯔꯦ꯫ ꯑꯄꯩꯅ ꯑꯩꯕꯨ ꯁꯣꯏꯗꯅ ꯆꯩꯔꯅꯤ꯫ ꯑꯕꯨꯡ, ꯑꯩ ꯆꯠꯄꯤꯒꯦ꯫ ꯆꯤꯊꯤꯁꯦ ꯀꯥꯎꯕ ꯌꯥꯗꯦꯀꯣ꯫ ꯁꯤ ꯀꯥꯎꯔꯗꯤ ꯑꯄꯩꯒꯤ ꯃꯆꯤꯡꯗꯣ ꯅꯪ ꯈꯪꯕ ꯅꯠꯇ꯭ꯔꯥ?" ꯀꯁꯤꯡ ꯅꯣꯛꯂꯒ, "ꯍꯣꯏꯗ, ꯍꯣꯏꯗ, ꯐꯔꯦ, ꯐꯔꯦ꯫ ꯑꯗꯣ ꯑꯩ ꯊꯤꯟꯕꯤꯌꯨꯔꯥ?" "ꯌꯥꯔꯅꯤ, ꯏꯇꯣꯝ ꯑꯗꯨꯝ ꯆꯠꯂꯒꯦ꯫ ꯏꯅꯛ ꯅꯛꯄꯁꯤꯕꯨ꯫ ꯆꯠꯂꯦꯀꯣ ꯑꯕꯨꯡ꯫" ꯋꯥꯍꯩꯁꯤ ꯍꯥꯏꯔꯝꯗꯨꯅ ꯀꯦꯕꯤ ꯆꯦꯟꯆꯠ ꯇꯧꯅ ꯆꯠꯈ꯭ꯔꯦ꯫ ꯀꯁꯤꯡ ꯆꯠꯈ꯭ꯔꯤꯕꯤ ꯅꯨꯄꯤ ꯃꯉꯣꯟꯗ ꯅꯣꯛꯃꯤ ꯅꯣꯛꯃꯤ ꯅꯨꯄꯤ ꯃꯥꯒꯤ ꯈꯣꯡꯊꯥꯡꯗꯨꯕꯨ ꯇꯥꯟꯅꯖꯔꯤ꯫ ꯃꯤꯠꯌꯦꯡꯒꯤ ꯋꯥꯡꯃ ꯂꯥꯟꯈꯤꯕꯒ ꯃꯥꯁꯨ ꯍꯧꯒꯠꯇꯨꯅ ꯏꯃꯨꯡꯗ ꯆꯪꯈ꯭ꯔꯦ꯫ ꯄꯥꯟꯊꯣꯏ ꯀꯩꯊꯦꯜꯗꯨꯗ ꯀꯣꯏꯂꯩ ꯂꯩꯗꯨꯅ ꯑꯄꯥꯝ ꯑꯄꯥꯝꯕ ꯐꯤꯖꯣꯜꯗꯒꯤ ꯂꯩꯇꯦꯡꯗꯒꯤ ꯃꯌꯥꯝ ꯑꯃ ꯈꯜꯂꯤ꯫ ꯀꯦꯕꯤꯁꯨ ꯉꯁꯥꯏꯗꯤ ꯀꯤꯔꯝꯕꯅꯤ, ꯍꯧꯖꯤꯛꯇꯤ ꯃꯥꯁꯨ ꯀꯩꯁꯨ ꯈꯟꯖꯤꯜꯂꯨꯗ꯭ꯔꯦ꯫ ꯃꯥꯒꯤꯁꯨ ꯄꯥꯟꯊꯣꯏꯅ ꯈꯟ ꯈꯟꯗꯨꯅ ꯂꯩꯕꯤꯔꯤ꯫ ꯄꯥꯟꯊꯣꯏ ꯈꯣꯡꯎꯞ ꯌꯣꯜꯂꯤꯕ ꯑꯗꯨꯒꯤ ꯃꯅꯥꯛꯇ ꯂꯦꯞꯇꯨꯅ ꯂꯩ꯫ ꯈꯣꯡꯎꯞ ꯌꯣꯜꯂꯤꯕꯤ ꯅꯨꯄꯤ ꯑꯗꯨꯅ ꯍꯥꯏꯔꯛꯂꯤꯕ ꯃꯃꯜ ꯑꯗꯨꯒ ꯃꯥꯒꯤ ꯂꯩꯔꯤꯕ ꯁꯦꯜꯁꯤꯒ ꯀꯣꯟꯅꯗ꯭ꯔꯦ꯫ ꯃꯤꯠꯌꯦꯡꯗꯨꯅ ꯈꯣꯡꯎꯞ ꯑꯗꯨꯗ ꯄꯥꯝꯃꯨꯅ ꯌꯦꯡꯂꯤ, ꯃꯇꯣꯝꯇꯁꯨ ꯑꯃꯨꯛ ꯁꯣꯟꯖꯩ꯫ "ꯑꯁ, ꯄꯥꯕꯨꯡꯒꯤ ꯁꯦꯜꯁꯦ ꯈꯔ ꯌꯥꯝꯅ ꯂꯧꯊꯣꯛꯂꯝꯂꯗꯤ ꯁꯤꯁꯨ ꯂꯩꯕ ꯀꯣꯟꯅꯖꯔꯝꯗꯧꯅꯤ꯫ ꯑꯩꯕꯨ ꯂꯩꯗꯅ ꯍꯜꯂꯗ꯭ꯔꯅꯦ? ꯑꯣꯟꯊꯣꯛꯅꯗꯤ ꯄꯥꯝꯈ꯭ꯔꯦꯗ, ꯑꯁꯨꯛ ꯐꯖꯕꯁꯤꯕꯣ꯫" ꯅꯥꯀꯟꯗ ꯂꯦꯞꯂꯤꯕꯤ ꯀꯨꯁꯨꯝꯁꯨ ꯇꯞꯂꯞ, "ꯃꯖꯥ ꯏꯕꯦꯝꯃ, ꯆꯠꯁꯤ꯫" ꯄꯥꯟꯊꯣꯏ ꯃꯥꯏꯗꯨ ꯇꯞꯂꯞ ꯂꯩꯁꯤꯜꯂꯛꯂꯒ, "ꯀꯨꯁꯨꯝ, ꯑꯩ ꯑꯁꯤ ꯌꯥꯝꯅ ꯄꯥꯝꯃꯤꯕꯣ꯫ ꯁꯦꯜꯁꯦ ꯀꯣꯟꯅꯗ꯭ꯔꯦ꯫ ꯅꯪꯒꯤꯒ ꯑꯍꯦꯟꯕ ꯌꯥꯎꯖꯕ꯭ꯔꯥ? ꯑꯩ ꯌꯨꯝ ꯌꯧꯔꯒ ꯁꯣꯏꯗꯅ ꯄꯤꯒꯦ꯫" "ꯅꯅꯥꯏ ꯑꯩꯉꯣꯟꯗꯕꯨ ꯀꯗꯥꯏꯗꯒꯤ ꯁꯦꯜꯅꯣ, ꯃꯖꯥ ꯏꯕꯦꯝꯃ?" ꯄꯥꯟꯊꯣꯏ ꯄꯩꯊꯣꯛꯇꯨꯅ ꯈꯣꯡꯎꯞ ꯑꯗꯨꯗ ꯃꯤꯠꯌꯦꯡ ꯊꯝꯂꯤ꯫ ꯇꯟꯖꯥꯗꯨꯗ ꯃꯥꯒꯤ ꯃꯅꯥꯛꯇ ꯂꯦꯞꯁꯤꯜꯂꯛꯂꯤꯕ ꯅꯨꯄꯥꯗꯨꯅ, "ꯑꯁꯤꯒꯤ ꯈꯣꯡꯎꯞꯁꯦ ꯌꯣꯝꯁꯤꯟꯕꯤꯔꯣ꯫" ꯈꯣꯟꯖꯦꯜꯗꯨꯗ ꯄꯥꯟꯊꯣꯏ ꯁꯠ ꯌꯦꯡꯊꯣꯔꯛꯏ꯫ ꯉꯔꯥꯡꯒꯤ ꯅꯨꯄꯥꯗꯨ ꯑꯣꯏꯔꯝꯕꯗꯨꯗ ꯉꯛꯅ ꯌꯦꯡꯉꯤ꯫ ꯃꯍꯦꯟꯕꯁꯨ ꯅꯨꯄꯤꯗꯨ ꯑꯣꯏꯔꯝꯕꯗꯨꯗ ꯅꯣꯛꯐꯦꯠ ꯇꯧꯅ, "ꯈꯣꯡꯎꯞ ꯂꯩꯕꯤꯔꯝꯃꯤꯔꯣ, ꯃꯖꯥ ꯏꯕꯦꯝꯃ?" "ꯅꯪꯅ ꯈꯜꯂꯤꯕ ꯈꯣꯡꯎꯞꯁꯦ ꯑꯩꯅ ꯍꯥꯟꯅ ꯈꯜꯂꯕꯅꯤ꯫ ꯅꯪꯒꯤ ꯑꯇꯣꯞꯄ ꯑꯃ ꯌꯦꯡꯉꯨ, ꯁꯤꯗꯤ ꯑꯩꯅ ꯂꯧꯔꯕꯅꯤ꯫" "ꯑꯦ, ꯀꯩꯅꯣꯅꯦ ꯍꯥꯏꯔꯤꯁꯤꯕꯣ?" ꯑꯍꯜ ꯅꯨꯄꯤꯗꯨꯁꯨ ꯇꯞꯂꯞ, "ꯏꯕꯦꯝꯃ, ꯅꯪꯗꯤ ꯁꯦꯜꯁꯨ ꯁꯨꯗꯦ ꯍꯥꯏꯕꯗꯨꯗ ꯑꯩꯗꯤ ꯃꯤꯗ ꯄꯤꯊꯣꯛꯂꯦ꯫ ꯅꯣꯡꯃ ꯑꯣꯏꯅ ꯂꯥꯛꯑꯣ, ꯉꯁꯤꯒꯤꯗꯤ ꯋꯥꯔꯧꯔꯅꯨ꯫" "ꯀꯩꯅꯣ ꯍꯥꯏꯕꯤꯔꯤꯁꯤꯕꯨ ꯏꯅꯦ? ꯁꯤ ꯑꯩꯅ ꯍꯥꯟꯅ ꯈꯜꯂꯕꯅꯦ꯫" "ꯁꯦꯜꯗꯨ ꯄꯨꯕꯤꯔꯛꯑꯣ, ꯑꯗꯨ ꯑꯣꯏꯔꯒꯗꯤ ꯑꯩ ꯁꯣꯏꯗꯅ ꯁꯤꯟꯅꯖꯒꯦ꯫" ꯃꯍꯦꯟꯕ ꯅꯣꯛꯐꯦꯠ ꯇꯧꯅ, "ꯏꯅꯦ, ꯌꯥꯔꯅꯤ, ꯃꯥꯒꯤꯗꯨ ꯄꯤꯕꯤꯈ꯭ꯔꯣ꯫ ꯑꯩ ꯑꯇꯣꯞꯄ ꯑꯃ ꯌꯦꯡꯂꯒꯦ꯫ ꯃꯥꯒꯤꯁꯤꯒ ꯄꯨꯟꯅ ꯀꯌꯥ ꯇꯥꯔꯒꯦ? ꯃꯗꯨꯁꯨ ꯑꯩ ꯄꯤꯖꯔꯒꯦ꯫" ꯅꯨꯄꯥꯗꯨꯒꯤ ꯋꯥꯍꯩꯗꯨꯗ ꯄꯥꯟꯊꯣꯏ ꯅꯣꯛꯅꯤꯡꯂꯛꯇꯨꯅ ꯅꯨꯄꯥꯗꯨꯗ ꯌꯦꯡꯂꯒ ꯀꯔꯦꯝꯅꯅ ꯍꯥꯏꯔꯛꯏ, "ꯑꯦ, ꯅꯪꯕꯨ ꯁꯦꯜ ꯀꯌꯥ ꯌꯥꯎꯖꯔꯛꯀꯦ? ꯈꯣꯡꯎꯞ ꯑꯅꯤꯁꯤꯒꯤ ꯃꯃꯜꯕꯨ ꯅꯪꯕꯨ ꯄꯤꯕ ꯉꯝꯗꯧꯔꯤꯕ꯭ꯔꯣ? ꯌꯥꯔꯅꯤꯁꯦ, ꯑꯩ ꯑꯗꯨꯝ ꯄꯤꯖꯔꯒꯦ꯫ ꯅꯪꯒꯤ ꯄꯩꯁꯥꯗꯣ ꯊꯝꯖꯤꯟꯖꯔꯣ꯫ ꯍꯣꯔꯦꯟ ꯅꯈꯣꯏ ꯏꯃꯥꯅ ꯁꯦꯜ ꯂꯣꯏꯁꯤꯜꯂꯤ ꯍꯥꯏꯅ ꯑꯃꯨꯛ ꯆꯩꯕꯤꯅꯤ꯫" ꯃꯍꯦꯟꯕꯁꯨ ꯅꯣꯛꯐꯦꯠ ꯇꯧꯅ, "ꯂꯥꯏꯔꯖꯔꯕꯁꯨ ꯈꯣꯡꯎꯞ ꯑꯅꯤꯁꯤꯒꯤ ꯁꯦꯜ ꯐꯥꯎꯕꯗꯤ ꯌꯥꯎꯖꯔꯤꯌꯦ꯫ ꯁꯦꯜ ꯌꯥꯎꯗ꯭ꯔꯤꯕꯁꯦ ꯁꯣꯝꯒꯤ ꯑꯣꯏꯔ ꯃꯥꯜꯂꯦ꯫ ꯑꯗꯨꯅ ꯉꯁꯤꯒꯤꯗꯤ ꯂꯥꯏꯔꯕ ꯑꯩꯅ ꯂꯩꯖꯔꯝꯃꯒꯦꯗꯣ꯫" ꯋꯥꯍꯩꯁꯤ ꯍꯥꯏꯅ ꯍꯥꯏꯅ ꯃꯤꯠꯆꯤꯅ ꯐꯠ ꯈꯠꯆꯤꯜꯂꯤ꯫ ꯄꯥꯟꯊꯣꯏ ꯃꯃꯤꯠ ꯑꯅꯤꯒꯗꯨ ꯂꯥꯎꯊꯣꯛꯅ ꯌꯦꯡꯉꯤ꯫ ꯃꯍꯦꯟꯕ ꯑꯍꯜ ꯅꯨꯄꯤ ꯑꯗꯨꯗꯒꯤ ꯈꯣꯡꯎꯞꯇꯨ ꯂꯧꯗꯨꯅ ꯅꯨꯄꯤꯗꯨꯒꯤ ꯅꯥꯀꯟꯗ ꯂꯦꯞꯂꯤꯕꯤ ꯀꯨꯁꯨꯝꯗ ꯁꯠ ꯄꯤꯁꯤꯜꯂꯛꯏ꯫ "ꯁꯦ, ꯁꯤ ꯄꯥꯏꯕꯤꯍꯧꯔꯣ꯫ ꯅꯈꯣꯏꯒꯤ ꯃꯖꯥ ꯏꯕꯦꯝꯃꯁꯦ ꯑꯩ ꯑꯣꯟꯁꯤꯟꯅꯕ ꯇꯜꯂꯤ꯫ ꯃꯤꯠꯌꯦꯡꯁꯦ ꯑꯩꯕꯨ ꯆꯥꯒꯗꯕ ꯌꯥꯝ ꯃꯥꯜꯂꯤ꯫" ꯄꯥꯟꯊꯣꯏꯒꯤ ꯃꯅꯥꯛꯇ ꯑꯃꯨꯛ ꯆꯪꯁꯤꯟꯗꯨꯅ, "ꯑꯩꯅ ꯄꯤꯔꯤꯕ ꯄꯣꯠꯁꯛ ꯑꯁꯦ ꯍꯦꯛ ꯂꯪꯊꯣꯛꯀꯦ ꯈꯜꯂꯕ, ꯅꯪꯅ ꯑꯩꯉꯣꯟꯗ ꯀꯔꯤꯅꯣꯃ ꯈꯜꯂꯕꯅꯤ꯫" ꯋꯥꯍꯩꯁꯤ ꯍꯥꯏꯔꯝꯂꯒ ꯅꯣꯛꯁꯤꯜꯂꯝꯗꯨꯅ ꯆꯠꯈ꯭ꯔꯦ꯫ ꯀꯨꯁꯨꯝꯁꯨ ꯑꯃꯗ ꯑꯃꯨꯛ ꯌꯦꯡ, ꯑꯃꯗ ꯑꯃꯨꯛ ꯌꯦꯡ ꯂꯦꯞꯂꯤ꯫ ꯄꯥꯟꯊꯣꯏ ꯆꯠꯈ꯭ꯔꯤꯕ ꯅꯨꯄꯥꯗꯨꯗ ꯌꯦꯡꯅ ꯌꯦꯡꯅ ꯃꯈ꯭ꯋꯥꯡꯒ ꯃꯦꯠꯂꯒ, "ꯃꯁꯤꯒꯤ ꯃꯤꯁꯦ ꯑꯩꯕꯨ ꯀꯗꯣꯝꯗꯒꯤ ꯑꯃꯨꯛ ꯊꯦꯡꯅꯔꯨꯔꯤꯅꯣ ꯍꯥꯏꯕꯅꯤꯗ꯫ ꯉꯁꯤꯅꯦ ꯑꯩ ꯗꯥꯎꯒ ꯑꯝꯇ ꯌꯥꯔꯔꯣꯏꯗꯕꯅꯤ꯫ ꯑꯩꯁꯨꯅꯦ ꯁꯦꯜꯁꯦ ꯈꯤꯇꯪ ꯌꯥꯝꯅ ꯄꯨꯔꯛꯂꯝꯃꯗꯤ ꯁꯤ ꯌꯧꯅ ꯆꯣꯞꯄꯤꯕꯁꯦ ꯆꯣꯞꯂꯝꯃꯣꯏꯗꯕ꯫ ꯀꯨꯁꯨꯝ, ꯆꯠꯁꯤ ꯂꯥꯛꯑꯣ꯫" ꯄꯥꯟꯊꯣꯏ ꯄ꯭ꯔꯞ ꯄ꯭ꯔꯞ ꯃꯥꯡ ꯊꯥꯗꯨꯅ ꯆꯠꯈꯤ꯫ ꯈꯔ ꯑꯃꯨꯛ ꯆꯠꯈꯠꯂꯨꯔꯒ ꯆꯞ ꯑꯃꯨꯛ ꯂꯦꯞꯄꯤ꯫ "ꯃꯖꯥ ꯏꯕꯦꯝꯃ, ꯀꯩꯗꯧꯔꯒꯦ?" "ꯀꯨꯁꯨꯝ, ꯉꯁꯥꯏꯒꯤ ꯈꯣꯡꯎꯞꯇꯨ ꯄꯤꯔꯛꯑꯣ꯫" "ꯁꯦ, ꯁꯤꯗ ꯂꯩꯖꯔꯦ ꯃꯖꯥ ꯏꯕꯦꯝꯃ꯫" ꯄꯤꯔꯛꯂꯤꯕꯗꯨ ꯇꯥꯞ ꯂꯧꯔꯒ, "ꯃꯁꯦ ꯂꯪꯊꯣꯛꯈꯤꯒꯦ꯫ ꯃꯁꯤ ꯎꯔꯒ ꯑꯩ ꯈꯣꯏꯗꯧꯁꯦ ꯑꯗꯨꯝ ꯁꯥꯎꯒꯠꯂꯅꯤ꯫" "ꯃꯖꯥ ꯏꯕꯦꯝꯃ, ꯀꯔꯤꯅꯣ? ꯃꯔꯥꯜ ꯂꯩꯖꯗꯕ ꯄꯣꯠꯁꯛꯇꯨꯗ ꯇꯥꯏꯅꯕꯤꯒꯦ ꯈꯜꯂꯤꯕꯗꯨꯕꯣ? ꯃꯔꯥꯜ ꯂꯩꯇꯕ ꯄꯣꯠꯁꯛꯁꯤꯅꯅꯤ ꯑꯩꯕꯨ ꯁꯥꯎꯍꯜꯂꯤꯁꯦ꯫" ꯑꯁꯤ ꯍꯥꯏꯅ ꯂꯪꯈꯤꯒꯦ ꯇꯧꯏ꯫ ꯀꯗꯣꯝꯗꯒꯤꯅꯣ ꯉꯁꯥꯏ ꯅꯨꯄꯥꯗꯨꯅ ꯍꯥꯏꯔꯝꯕ ꯋꯥꯍꯩꯗꯨ ꯑꯃꯨꯛ ꯅꯤꯡꯁꯤꯡꯂꯛꯏ꯫ "ꯑꯩꯅ ꯄꯤꯔꯤꯕ ꯄꯣꯠꯁꯛꯁꯦ ꯍꯦꯛ ꯂꯪꯊꯣꯛꯀꯦ ꯈꯜꯂꯕ, ꯅꯪꯅ ꯑꯩꯉꯣꯟꯗ ꯀꯔꯤꯅꯣꯃ ꯈꯜꯂꯕꯅꯤ꯫" ꯄꯥꯟꯊꯣꯏ ꯂꯪꯊꯣꯛꯀꯦ ꯇꯧꯔꯝꯕꯗꯨ ꯁꯥꯎꯔꯞꯅ ꯑꯃꯨꯛ ꯀꯨꯁꯨꯝꯗ ꯁꯠ ꯄꯤꯁꯤꯜꯂꯝꯂꯒ ꯄ꯭ꯔꯞ ꯄ꯭ꯔꯞ ꯆꯠꯈ꯭ꯔꯦ꯫